ꯇꯧꯔꯣ꯫ ꯄꯄꯥ ꯐꯣꯟ ꯇꯧꯁꯦ ꯍꯥꯏꯔꯣ? ꯅꯣꯏ ꯄꯄꯥꯗꯣ ꯂꯝ ꯍꯦꯟꯕ꯭ꯔꯥ? ꯍꯦꯜꯂꯦ꯫ ꯂꯝ ꯍꯦꯜꯂꯦ꯫ ꯅꯣꯏꯒꯤꯗꯤ ꯐꯦꯟꯁꯨ ꯐꯖꯕ ꯂꯩꯕꯤꯗꯕ? ꯅꯣꯏ ꯐꯦꯟ ꯐꯖꯕ꯭ꯔꯣ? ꯂꯩꯕꯤꯗꯦ꯫ ꯂꯩꯕꯤꯗꯦꯕ? ꯅꯣꯏꯗꯤ ꯐꯖꯩꯌꯦ꯫ ꯑꯩꯈꯣꯏꯗꯤ ꯐꯖꯕ? ꯑꯩꯈꯣꯏ ꯐꯖꯗꯕ꯫ ꯅꯣꯏ ꯐꯖꯗꯕ? ꯄꯄꯥ ꯂꯩꯕꯤꯗꯕ꯫ ꯄꯄꯥꯅ ꯂꯩꯕꯤꯗꯕ? ꯀꯅꯥꯅ ꯐꯤꯔꯣꯜ ꯁꯦꯠꯄꯤꯔꯛꯄ? ꯄꯄꯥꯅ, ꯃꯃꯥꯅ꯫ ꯃꯃꯥꯅ? ꯃꯃꯥ ꯅꯨꯡꯁꯤꯗ꯭ꯔꯥ? ꯑꯁꯤꯅ ꯄꯄꯥꯅ, ꯄꯄꯥ ꯂꯩꯖꯔꯛꯄ꯫ ꯑꯗꯨꯏꯗꯣ? ꯅꯪ ꯄꯄꯥꯒꯤ ꯅꯝꯕꯔ ꯈꯪꯕ꯭ꯔꯣ? ꯐꯣꯟ ꯇꯧꯒꯦꯔꯥ ꯄꯄꯥꯗ? ꯀꯅꯥꯏ ꯐꯣꯟꯗ? ꯀꯅꯥꯏ ꯐꯣꯟꯗꯒꯤ ꯇꯧꯁꯦ? ꯅꯪꯅ ꯇꯧꯋꯣ꯫ ꯑꯩꯅ ꯇꯧꯋꯣꯕ? ꯑꯩꯅ ꯇꯧꯕꯅ ꯐꯗ꯭ꯔꯥ? ꯆꯦꯆꯦꯅ ꯀꯩꯅꯣ, ꯀꯅꯥꯗ ꯐꯣꯇꯣ ꯀꯥꯞꯄ? ꯅꯪꯉꯣꯟꯗꯅꯦ, ꯅꯪ ꯅꯨꯡꯁꯤꯕꯒꯤꯅꯦ꯫ ꯆꯦꯆꯦꯁꯦ ꯅꯨꯡꯁꯤꯗ꯭ꯔꯥ? ꯅꯨꯡꯁꯤꯗꯦ? ꯀꯔꯤꯒꯤꯅꯣ ꯅꯪ ꯆꯦꯆꯦ ꯅꯨꯡꯁꯤꯗ꯭ꯔꯤꯁꯦ? ꯆꯦꯆꯦ ꯄꯤꯀꯨꯗꯤ꯫ ꯍꯥ? ꯆꯦꯆꯦ ꯄꯤꯀꯨ꯫ ꯆꯦꯆꯦ ꯄꯤꯀꯨ ꯍꯥꯏꯁꯦ ꯀꯔꯝꯕꯅꯣ? ꯑꯣ, ꯆꯦꯆꯦ ꯊꯣꯏꯕꯒꯤ꯫ ꯆꯦꯆꯦ ꯊꯣꯏ ꯀꯧꯕꯤꯗꯣ? ꯑꯣ꯫ ꯂꯨꯋꯥꯡ ꯂꯩꯃ꯫ ꯃꯥꯏ ꯃꯌꯥ ꯂꯩꯔꯗꯤ ꯌꯥꯕ꯭ꯔꯣ? ꯅꯪ ꯆꯦꯆꯦ ꯄꯤꯀꯨꯒꯤ ꯃꯌꯥ ꯂꯩꯒꯦ ꯍꯥꯏꯕ꯭ꯔꯣ? ꯍꯥ? ꯀꯩꯅꯣ ꯍꯥꯏꯌꯣ꯫ ꯑꯁꯤ ꯆꯦꯆꯦ ꯈꯣꯏꯒ ꯂꯩꯌꯣꯀꯣ ꯑꯗꯨꯗꯤ꯫ ꯑꯩ ꯁꯥꯔ ꯂꯥꯏꯔꯤꯛ ꯉꯥꯛꯇ ꯇꯥꯛꯂꯨꯒꯦ꯫ ꯑꯩ ꯄꯔꯥ ꯇꯥꯛꯂꯨꯒꯦ꯫ ꯀꯅꯥꯒꯤ? ꯆꯦꯆꯦ ꯈꯣꯏꯒꯤ꯫ ꯌꯥꯔꯣꯏꯌꯦꯕ? ꯑꯩ ꯑꯁꯤꯗ ꯁꯨꯝ ꯂꯩꯌꯣꯕ? ꯑꯣ, ꯂꯩꯒꯦ, ꯂꯩꯒꯦ꯫ ꯑꯩ ꯈꯤꯇꯪ ꯂꯩꯕ